ꯍꯧꯈꯤꯕ ꯑꯥꯒꯁ ꯇꯥꯡ 10 ꯅꯨꯃꯤꯠ ꯑꯁꯤꯗ ꯃꯩꯇꯩꯂꯣꯟ ꯅꯤꯡꯁꯤꯡ ꯅꯨꯃꯤꯠꯀ ꯃꯔꯤ ꯂꯩꯅꯅ ꯌꯥꯏꯔꯣꯟ ꯌꯥꯏꯇꯤꯟ ꯀꯟꯅ ꯂꯨꯞꯅ ꯄꯥꯡꯊꯣꯛꯈꯤꯕ ꯊꯧꯔꯝꯗ ꯐꯣꯡꯗꯣꯛꯈꯤꯕꯗꯤ ꯃꯩꯇꯩꯂꯣꯟ ꯅꯤꯡꯁꯤꯡꯕ ꯊꯣꯛꯇ꯭ꯔꯕ ꯃꯇꯝꯗꯒꯤ ꯍꯧꯅ ꯂꯩꯔꯛꯂꯕ ꯌꯥꯝꯅ ꯀꯨꯏꯔꯕ ꯂꯤꯔꯕ ꯂꯣꯟ ꯑꯃꯅꯤ ꯍꯥꯏꯕꯁꯤꯅꯤ꯫ ꯃꯩꯇꯩꯂꯣꯟ ꯑꯁꯤꯕꯨ ꯏꯅꯕ ꯃꯁꯥꯒꯤ ꯁꯥꯒꯣꯟꯅꯕ ꯃꯤꯇꯩ ꯃꯌꯦꯛꯁꯨ ꯂꯩꯖꯩ꯫ ꯀꯣꯔꯧ ꯅꯣꯡꯂꯣꯟ ꯃꯥꯝꯂꯦꯟ ꯂꯩꯔꯣꯟ ꯁꯦꯝꯗ꯭ꯔꯤꯉꯩ ꯂꯥꯏꯅꯤꯡꯊꯧ ꯁꯅꯥꯃꯍꯤ ꯏꯕꯨꯙꯧ ꯄꯥꯈꯪꯕ ꯄꯣꯛꯇ꯭ꯔꯤꯉꯩꯗ ꯁꯦꯝꯕꯤ ꯃꯄꯨ ꯁꯂꯥꯏꯂꯦꯟ ꯁꯤꯗꯕ ꯑꯃꯗꯤ ꯏꯃꯥ ꯂꯩꯃꯔꯦꯟ ꯁꯤꯗꯕꯤ ꯑꯅꯤꯅ ꯇꯥꯏꯕꯪ ꯀꯨꯝꯍꯩ ꯍꯧꯔꯅꯕ ꯂꯥꯏꯅꯤꯡꯊꯧ ꯁꯅꯥꯃꯍꯤ ꯄꯨꯊꯣꯛꯂꯁꯤ ꯌꯥꯅꯈꯤ꯫ ꯆꯐꯨ ꯑꯍꯤꯡꯕ ꯃꯅꯨꯡꯗ ꯍꯨꯝꯅꯤ ꯁꯨꯕ ꯑꯉꯥꯡ ꯑꯣꯏꯅ ꯑꯩꯅ ꯁꯥꯐꯣꯡꯂꯒꯦ, ꯂꯩꯃꯔꯦꯟ ꯅꯪꯅ ꯅꯆꯥ ꯁꯛꯅ ꯂꯥꯡꯀꯣꯜꯂꯨ꯫ ꯂꯩꯃꯔꯦꯟꯅ ꯁꯅꯥ ꯃꯆꯨꯒꯤ ꯑꯉꯥꯡ ꯑꯗꯨ ꯎꯕꯗ ꯃꯆꯥ ꯑꯃ ꯐꯪꯖꯒꯦ ꯍꯥꯏꯖꯔꯕꯗ ꯄꯥꯈꯪꯕꯕꯨ ꯃꯆꯥ ꯑꯣꯏꯅ ꯐꯪꯖꯈꯤꯕ ꯃꯤꯇꯩ ꯄꯨꯌꯥꯒꯤ ꯋꯥꯔꯤꯅꯤ꯫ ꯑꯁꯨꯝꯅ ꯁꯦꯝꯕꯤꯕ ꯃꯄꯨ ꯂꯥꯏꯃꯛꯅ ꯉꯥꯡꯅꯔꯝꯕ ꯂꯣꯟ ꯑꯗꯨꯅ ꯃꯤꯇꯩꯂꯣꯟ ꯑꯣꯏꯗꯨꯅ ꯉꯁꯤꯒꯤ ꯃꯆꯥ ꯃꯁꯨ ꯆꯥꯗꯥ ꯅꯧꯗꯥ ꯑꯣꯏꯕ ꯌꯦꯛ ꯇꯔꯦꯠ ꯁꯂꯥꯏꯆꯥ ꯑꯩꯈꯣꯏꯅ ꯉꯁꯤ ꯐꯥꯎꯕ ꯆꯤꯟꯊꯥꯡ ꯌꯩꯅ ꯃꯩꯅ ꯋꯥꯏ ꯇꯥꯡꯅ ꯁꯝꯅ ꯉꯥꯡꯅꯔꯤꯕ ꯑꯁꯤ ꯃꯩꯇꯩ ꯄꯨꯌꯥꯅ, ꯃꯩꯇꯩ ꯄꯨꯋꯥꯔꯤꯅ ꯃꯩꯇꯩꯂꯣꯟ ꯑꯔꯤꯕ ꯀꯨꯏꯔꯕ ꯂꯣꯟꯅꯤ ꯍꯥꯏꯕ ꯑꯁꯤ ꯂꯦꯡꯗ꯭ꯔꯕꯁꯨ ꯑꯣꯏꯗꯨꯅ ꯇꯥꯛꯂꯤ꯫ ꯃꯤꯇꯩꯂꯣꯟꯅ ꯏꯕꯨꯙꯧ ꯑꯋꯥꯡ ꯀꯧꯕ꯭ꯔꯨ ꯑꯁꯨꯞꯄ ꯂꯩꯃꯥꯏ ꯂꯥꯏ ꯈꯨꯟꯇꯥ ꯑꯍꯥꯟꯕ ꯅꯣꯡꯊꯩ ꯂꯩ ꯃꯎ ꯂꯤꯡꯕ ꯁꯅꯥ ꯏꯔꯤꯛ ꯃꯄꯥꯟ ꯊꯥꯔꯤꯕ ꯍꯥꯏꯅ ꯁꯩꯁꯛ ꯁꯩꯊꯥꯅꯔꯤꯕ ꯑꯁꯤꯅꯤ꯫ ꯑꯁꯤꯗ ꯅꯠꯇꯅ ꯃꯩꯇꯩꯂꯣꯟꯅ ꯂꯥꯏ ꯈꯣꯏꯔꯝꯕꯗ ꯏꯕꯨꯙꯧ ꯊꯥꯡꯖꯤꯡ ꯀꯣꯏꯔꯦꯜꯂꯥꯏ, ꯏꯕꯨꯙꯧ ꯈꯥꯅ ꯆꯥꯎꯕ ꯋꯥꯡꯕꯨꯔꯦꯟ, ꯏꯃꯥ ꯂꯩꯃꯔꯦꯟ ꯁꯤꯗꯕꯤ, ꯏꯃꯥ ꯄꯥꯟꯊꯣꯏꯕꯤ, ꯏꯕꯨꯙꯧ ꯄꯥꯈꯪꯕ ꯑꯁꯨꯝꯅ ꯂꯥꯏꯕꯨ ꯏꯃꯥ ꯏꯄꯥ ꯏꯄꯨ ꯏꯕꯦꯟꯙꯧ ꯏꯕꯨꯙꯧ ꯑꯣꯏꯅ ꯁꯛ ꯁꯣꯟꯗꯨꯅ ꯅꯤꯡꯅꯔꯤꯕ ꯈꯨꯔꯨꯝꯅꯔꯤꯕ ꯑꯁꯤꯅ ꯌꯦꯛ ꯇꯔꯦꯠ ꯁꯂꯥꯏꯆꯥ ꯑꯩꯈꯣꯏꯁꯦ ꯏꯕꯨꯙꯧ ꯄꯥꯈꯪꯕꯒꯤ ꯆꯥꯗꯥ ꯂꯥꯏꯒꯤ ꯃꯆꯥ ꯃꯁꯨꯅꯤ ꯍꯥꯏꯕꯁꯦ ꯃꯤꯇꯩ ꯄꯨꯌꯥꯅ ꯃꯩꯇꯩꯂꯣꯟ ꯃꯁꯥꯅ ꯇꯁꯦꯡꯅ ꯇꯥꯛꯆꯔꯤ꯫ ꯑꯁꯤꯗ ꯅꯠꯇꯅ ꯃꯩꯇꯩꯂꯣꯟ ꯀꯌꯥꯝ ꯀꯨꯏꯔꯕ ꯂꯣꯟꯅꯣ ꯍꯥꯏꯕꯁꯤꯗ ꯃꯥꯂꯦꯝꯒꯤ ꯃꯃꯤꯡꯕꯨ ꯃꯤꯇꯩꯂꯣꯟꯅ ꯃꯥꯂꯦꯝ ꯂꯩꯀꯣꯏ ꯄꯨꯡ ꯍꯥꯏꯅ ꯆꯤꯡꯎ ꯃꯥꯏꯆꯧꯁꯤꯡꯅ ꯀꯧꯅꯔꯝꯂꯤꯕ ꯑꯁꯤꯅꯤ꯫ ꯃꯥꯂꯦꯝꯒꯤ ꯃꯁꯛ ꯃꯑꯣꯡ ꯃꯇꯧꯕꯨ ꯀꯣꯏ ꯄꯨꯡ ꯏ ꯃꯇꯨꯝ ꯇꯥꯏ ꯍꯥꯏꯕꯒꯤ ꯃꯥꯂꯦꯝ ꯂꯩꯀꯣꯏ ꯄꯨꯡ ꯀꯧꯔꯝꯂꯤꯕ ꯑꯁꯤ ꯃꯩꯇꯩꯂꯣꯟ ꯃꯁꯥꯅ ꯇꯁꯦꯡꯅ ꯇꯥꯛꯆꯔꯦ꯫ ꯏꯪꯂꯤꯁ ꯂꯣꯟꯗ ꯗ ꯑꯔꯊ ꯏꯖ ꯔꯥꯎꯟ ꯍꯥꯏꯔꯝꯂꯤꯕ ꯑꯁꯤꯅꯤ꯫ ꯃꯥꯂꯦꯝ ꯂꯩꯀꯣꯏ ꯄꯨꯡꯒꯤ ꯃꯊꯛ ꯑꯋꯥꯡ ꯊꯪꯕ ꯃꯇꯣꯟꯕꯨ ꯑꯋꯥꯡ ꯁꯨꯝꯇꯥꯏ ꯄꯨꯡ ꯅꯣꯔꯊ ꯄꯣꯜ ꯀꯧꯏ, ꯑꯗꯨꯒ ꯃꯥꯂꯦꯝꯒꯤ ꯃꯈꯥ ꯊꯪꯕ ꯃꯇꯣꯟꯕꯨꯅ ꯃꯈꯥ ꯁꯨꯝꯇꯥꯏ ꯄꯨꯡ ꯁꯥꯎꯊ ꯄꯣꯜ ꯍꯥꯏꯅ ꯈꯪꯅꯩ꯫ ꯑꯁꯨꯝꯅ ꯁꯨꯝꯇꯥꯏ ꯄꯨꯡ ꯀꯧꯕꯗꯤ ꯃꯥꯂꯦꯝꯒꯤ ꯇꯪꯈꯥꯏ ꯑꯃꯗ ꯁꯨꯝꯇꯥꯏ 130 ꯂꯩ, ꯑꯗꯨꯒ ꯇꯪꯈꯥꯏ ꯑꯃꯗ ꯁꯨꯝꯇꯥꯏ 130 ꯂꯩ꯫ ꯇꯪꯈꯥꯏ ꯑꯅꯤꯅ ꯄꯨꯜꯂꯒ ꯁꯨꯝꯇꯥꯏ 350ꯅꯤ꯫ ꯇꯪꯈꯥꯏ ꯑꯅꯤꯒꯤ ꯇꯥꯏꯅꯕꯗ ꯂꯥꯏꯅ ꯑꯃ ꯍꯦꯟꯅ ꯍꯥꯞꯄꯤ, ꯃꯔꯝ ꯑꯁꯤꯅ ꯁꯨꯝꯇꯥꯏ 351 ꯑꯣꯏꯔꯦ꯫ ꯃꯁꯤꯕꯨ ꯁꯔꯣꯏ 351 ꯍꯥꯏꯅ ꯀꯧꯅꯔꯤ꯫ ꯃꯩꯇꯩꯂꯣꯟꯒꯤ ꯈꯣꯟꯊꯣꯛ ꯋꯥꯍꯩꯅ ꯃꯤꯡꯀꯧ ꯊꯥꯒꯧ ꯑꯣꯏꯔꯛꯄꯗ ꯋꯥꯍꯟꯊꯣꯛ ꯆꯨꯝꯅ ꯋꯥꯡꯉꯨꯂꯣꯟꯒ ꯆꯥꯟꯅꯅ ꯃꯤꯡꯊꯣꯟꯕ ꯃꯤꯡꯀꯧ ꯊꯥꯒꯧꯕ ꯆꯠꯅꯩ꯫ ꯈꯨꯗꯝ ꯑꯣꯏꯅ ꯈꯔꯗꯪ: ꯅꯣꯡꯄꯣꯛ ꯅꯣꯡꯆꯨꯞ, ꯉꯁꯤ ꯀꯧꯕ ꯅꯨꯃꯤꯠꯀꯤ ꯅꯣꯡꯃꯒꯤ ꯍꯧꯔꯛꯄ ꯃꯥꯏꯀꯩꯕꯨ ꯅꯣꯡꯄꯣꯛ, ꯑꯗꯨꯒ ꯉꯁꯤ ꯀꯧꯕ ꯅꯨꯃꯤꯠꯄꯨ ꯂꯣꯏꯁꯤꯜꯂꯛꯄ ꯆꯨꯞꯁꯤꯜꯂꯛꯄ ꯃꯥꯏꯀꯩꯕꯨꯅ ꯅꯣꯡꯆꯨꯞ ꯀꯧꯔꯤ꯫ ꯑꯗꯨꯒ ꯅꯣꯡꯃꯒꯤ ꯃꯇꯝꯕꯨ ꯁꯔꯨꯛ ꯑꯅꯤꯅ ꯑꯣꯏ, ꯁꯔꯨꯛ ꯑꯃꯅ ꯑꯉꯥꯟꯕꯒꯤ ꯃꯇꯝꯅꯤ, ꯑꯗꯨꯒ ꯁꯔꯨꯛ ꯑꯃꯅ ꯑꯃꯝꯕꯒꯤ ꯃꯇꯝꯅꯤ꯫ ꯑꯃꯝꯕ ꯃꯇꯝꯗꯤ ꯇꯥꯏꯕꯪꯅ ꯄꯣꯊꯥꯕ ꯇꯨꯝꯕ ꯃꯇꯝꯅꯤ꯫ ꯉꯥꯜꯂꯤꯉꯩꯗ ꯁꯨꯔꯨ ꯅꯣꯝꯂꯨꯕ ꯄꯨꯝꯅꯃꯛ ꯄꯣꯊꯥꯔꯒ ꯉꯁꯤꯒꯤꯗꯤ ꯃꯇꯝ ꯂꯣꯏꯔꯦ, ꯇꯥꯏꯕꯪ ꯈ꯭ꯋꯥꯏ ꯄꯨꯝꯅꯃꯛ ꯌꯥꯅꯔꯦ, ꯊꯕꯛ ꯁꯤꯟꯊꯥ ꯂꯦꯞꯂꯁꯤ, ꯃꯥꯒꯤ ꯃꯣꯡꯕ ꯃꯔꯥꯡ ꯌꯥꯏ
mayumda changlasi yanaraduna changlasi yachangba kaunari aduga amuk inung ngalakpada nongpok chingkhai phiruk hanglakpada mayum mongba marang yaida tumduna pothaduna lairamba taibangna makol langda lairambo uche waya kayasu inung ngale yanaraduna mayum mongba marang yaidagi yanaraduna haure tumlambadagi yahure tumlam hiblambadagi ngasigi anoba sinthagi-damak yanaraduna mafam langdagi makol langdagi punna lairambadagi kaithoklasi yanaraduna kairasi yakairasi yahourasi asumna wahaiga thauramga wahandok wangulok sumna hingduna leiba mitailoni yahouba yakaiba yachangba matamda mahausagi khongchatpu kaidana mana supchinba pambina nongalakpada supchillamba mana tapna tapna phandoklai aduga yachangba matam yorakpada phandoklamba manana tapna tapna supchilli mase mahausa khongchatni mitailon lai oikhraba chingu maichou yaihen singna thambirami madudi maitailongi mingkau thagaudi i maridagi oibani waramasi leibana ipa ima ipu iben yamba iche ichen inau ine indon i na hobagi maridi i marini takli i yaudaba mingaudi mitop miyangi mingauni takli asidasu natte mingkauda palem ipan panthau ipari ibungo masigi wahandok leijai mama mapa amatana pokchaba machabu ningon macha piba macha kauribagi maram lei laicha ising kampi mai nungsit malangba korau hanba numit tha thawamichak tara sak sanglau yensang hangkam yentem kaithel hotel mitai maitai kauribagi maram wahandok wangulon chunana leijai yeneningai oide matang amada mathang thamjarake punamopu nongrukjari.